ꯊꯥꯁꯤꯒꯤ 18 ꯑꯃꯗꯤ 23ꯇ ꯄꯥꯡꯊꯣꯛꯀꯗꯧꯔꯤꯕ 19 ꯁꯨꯕ ꯂꯣꯛ ꯁꯚꯥꯒꯤ ꯃꯤꯈꯜꯗ ꯑꯥꯎꯇꯔꯒꯤ ꯑꯣꯏꯅ NPFꯀꯤ ꯃꯤꯔꯦꯞ ꯑꯣꯏꯔꯤꯕ 𝗢𝗜𝗥𝗘𝗣 𝗢𝗔 ꯆꯤꯡꯇꯝ ꯋꯤꯃꯦꯟ ꯗꯤꯚꯦꯂꯞꯃꯦꯟꯠ ꯑꯦꯁꯣꯁꯤꯌꯦꯁꯟ ꯃꯅꯤꯄꯨꯔꯅ ꯁꯧꯒꯠꯂꯒꯅꯤ ꯍꯥꯏꯅ ꯂꯥꯎꯊꯣꯛꯈ꯭ꯔꯦ। ꯉꯁꯤ ꯑꯦꯁꯣꯁꯤꯌꯦꯁꯟ ꯑꯁꯤꯅ ꯁꯤꯟꯗꯨꯅ ꯆꯤꯡꯃꯩꯔꯣꯡꯗ ꯂꯩꯕ ꯀ꯭ꯂꯥꯁꯤꯛ ꯒ꯭ꯔꯥꯟꯗꯦꯗ 𝗢𝗜𝗥𝗘𝗣 𝗢𝗔 ꯑꯣꯛꯄꯒꯤ ꯊꯧꯔꯝꯒ ꯃꯔꯤ ꯂꯣꯏꯅꯅ ꯄꯥꯡꯊꯣꯛꯈꯤꯕ ꯄꯥꯎꯒꯤ ꯃꯤꯐꯝ ꯑꯃꯗ ꯋꯥꯐꯝ ꯑꯁꯤ ꯑꯦꯁꯣꯁꯤꯌꯦꯁꯟ ꯑꯁꯤꯒꯤ ꯑꯦꯗꯚꯥꯏꯖꯔ ꯕꯤꯔꯂꯥ ꯑꯉꯣꯝꯆꯥꯅ ꯐꯣꯡꯗꯣꯛꯈꯤꯕꯅꯤ। ꯕꯤꯔꯂꯥꯅ ꯍꯥꯏ ꯏꯟꯗꯤꯄꯦꯟꯗꯦꯟꯠꯒꯤ ꯃꯤꯔꯦꯞ ꯑꯣꯏꯔꯤꯕ ꯑꯦꯂꯤꯁꯟ ꯑꯕꯣꯟꯃꯩ ꯁꯧꯒꯠꯂꯝꯕ ꯑꯗꯨ ꯃꯍꯥꯛꯀꯤ ꯋꯥꯈꯜꯂꯣꯟ ꯑꯃꯗꯤ ꯑꯦꯁꯣꯁꯤꯌꯦꯁꯟ ꯑꯁꯤꯒ ꯃꯔꯤ ꯂꯩꯅꯕ ꯂꯨꯞꯁꯤꯡꯒ ꯃꯣꯠ ꯃꯥꯟꯅꯔꯛꯇꯕꯗꯒꯤ ꯑꯦꯁꯣꯁꯤꯌꯦꯁꯟ ꯑꯁꯤꯅ ꯃꯍꯥꯛꯄꯨ ꯁꯧꯒꯠꯄ ꯇꯣꯛꯂꯕ ꯃꯇꯨꯡ NPFꯀꯤ ꯃꯤꯔꯦꯞ 𝗢𝗜𝗥𝗘𝗣 𝗢𝗔 ꯁꯧꯒꯠꯄꯅꯤ, ꯃꯁꯤꯗ ꯃꯤꯌꯥꯝ ꯄꯨꯝꯕꯅ ꯁꯄꯣꯔꯠ ꯇꯧꯕꯤꯌꯨ ꯍꯥꯏꯅ ꯐꯣꯡꯗꯣꯛꯈꯤ꯫ Independent mirep Sri Election Abomaibu Sawattarambadu Maki Wakalon Amadi Association Achiga Mari Lenaba Lupsinga Mot Manaratabdagi Ashitagi Mawa Support of Zarambadu Lebak Mayang Mamangda and Duksare Aina Saint Duksari Doinana Tumbumacher Taba Macher Kangana Manipuri integrity Amadi Omin Kamina Rupsi ꯏꯗꯃꯛꯇ ꯌꯥꯏꯐꯅꯕꯒꯤ ꯍꯣꯠꯅꯕꯤꯔꯤꯕ ꯑꯍꯤꯡ ꯅꯨꯡꯊꯤꯜ ꯅꯥꯏꯗꯅ ꯃꯌꯥꯝꯒꯤꯗꯃꯛꯇ ꯀꯠꯊꯣꯛꯆꯔꯕ ꯑꯣꯅꯔꯦꯕꯜ ꯆꯤꯐ ꯃꯤꯅꯤꯁꯇꯔ ꯁ꯭ꯔꯤ N. ꯕꯤꯔꯦꯟ ꯁꯤꯡꯍꯁꯨ ꯃꯣꯠ ꯃꯥꯟꯅꯕ ꯑꯃꯗꯤ ꯏꯟꯗꯤꯌꯥꯒꯤ ꯑꯦꯂꯥꯏꯟꯁ ꯑꯣꯏꯕꯤꯔꯤꯕ NPFꯀꯤ ꯀꯦꯟꯗꯤꯗꯦꯠ ꯁ꯭ꯔꯤ 𝗢𝗜𝗥𝗘𝗣 𝗢𝗔 ꯆꯤꯡꯇꯝ ꯋꯨꯃꯦꯟ ꯗꯦꯚꯦꯂꯞꯃꯦꯟꯠ ꯑꯦꯁꯣꯁꯤꯌꯦꯁꯟ ꯑꯃꯗꯤ ꯑꯦꯁꯣꯁꯤꯌꯦꯁꯟ ꯑꯁꯤꯒ ꯋꯥꯈꯜ ꯃꯥꯟꯅꯕ ꯄꯨꯟꯅ ꯆꯠꯃꯤꯟꯅꯕ ꯑꯦꯁꯣꯁꯤꯌꯦꯁꯟꯁꯤꯡ ꯑꯃꯗꯤ ꯃꯤꯌꯥꯝ ꯈ꯭ꯋꯥꯏ ꯄꯨꯝꯅꯃꯛꯅ ꯁ꯭ꯔꯤ 𝗢𝗥𝗘𝗣 ꯉꯁꯤꯗꯒꯤ ꯁꯧꯒꯠꯆꯔꯦ ꯍꯥꯏꯗꯨꯅ ꯑꯩꯈꯣꯏꯅ ꯌꯥꯝꯅ ꯑꯥꯎꯇꯔꯒꯤ ꯃꯤꯔꯦꯞ ꯑꯣꯏꯔꯤꯕ 𝗢𝗜𝗥𝗘𝗣 𝗢𝗔ꯅ ꯐꯣꯡꯗꯣꯛꯈꯤꯕꯗ ꯃꯅꯤꯄꯨꯔꯗ ꯂꯩꯔꯤꯕ ꯃꯤꯌꯥꯝꯅ ꯆꯥꯎꯈꯠꯄ ꯂꯝꯗꯝ ꯑꯃ ꯑꯣꯏꯕ ꯄꯥꯝꯂꯤ, ꯆꯥꯎꯈꯠꯄ ꯂꯝꯗꯝ ꯑꯃ ꯑꯣꯏꯕ ꯍꯥꯏꯕꯁꯤ ꯏꯪꯅ ꯆꯤꯛꯅ ꯄꯥꯟꯕ ꯂꯝꯗꯝ ꯑꯃ ꯑꯣꯏꯔꯛꯂꯕꯗꯇ ꯉꯝꯒꯗꯧꯔꯤꯕꯅꯤ꯫ ꯑꯗꯨꯕꯨ ꯍꯧꯖꯤꯛ ꯊꯣꯛꯂꯤꯕ ꯀꯟꯐ꯭ꯂꯤꯛ ꯑꯁꯤꯅ ꯃꯔꯝ ꯑꯣꯏꯔꯒ ꯍꯤꯔꯝ ꯀꯌꯥꯗ ꯁꯣꯊꯕ ꯂꯝꯗꯝ ꯑꯃ ꯑꯣꯏꯕꯒꯤ ꯐꯤꯚꯝꯗ ꯂꯥꯛꯂꯦ꯫ ꯊꯣꯛꯂꯤꯕ ꯀꯟꯐ꯭ꯂꯤꯛ ꯑꯁꯤ ꯂꯝꯗꯝ ꯑꯁꯤꯗ ꯂꯩꯔꯤꯕ ꯀꯝꯃ꯭ꯌꯨꯅꯤꯇꯤꯁꯤꯡꯒꯤ ꯃꯤꯌꯥꯝꯅ ꯅꯨꯡꯉꯥꯏꯕ ꯅꯠꯇꯦ꯫ ꯂꯝꯗꯝ ꯑꯁꯤ ꯏꯪꯅ ꯆꯤꯛꯄ ꯂꯝꯗꯝ ꯑꯃ ꯄꯨꯔꯛꯅꯕ ꯍꯣꯠꯅꯕꯗ ꯁꯔꯨꯛ ꯌꯥꯕ ꯉꯝꯅꯕ ꯃꯤꯌꯥꯝꯒꯤ ꯃꯤꯍꯨꯠ ꯑꯃ ꯑꯣꯏꯅ ꯄꯥꯔꯂꯤꯌꯥꯃꯦꯟꯠꯗ ꯆꯠꯇꯨꯅ ꯊꯕꯛ ꯄꯥꯡꯊꯣꯛꯄ ꯉꯝꯅꯕ ꯃꯤꯌꯥꯝꯅ ꯃꯍꯥꯛꯄꯨ ꯁꯄꯣꯔꯠ ꯇꯧꯕꯤꯌꯨ ꯍꯥꯏꯅ ꯐꯣꯡꯗꯣꯛꯈꯤ꯫ ꯑꯩꯈꯣꯏ ꯆꯤꯡꯇꯝꯒꯤ ꯁꯣꯁꯥꯏꯇꯤꯁꯤꯅ ꯉꯁꯤ ꯗꯤꯁ ꯃꯣꯔꯅꯤꯡ ꯑꯩꯉꯣꯟꯗ ꯀꯣꯜ ꯑꯁꯤꯗ ꯀꯧꯔꯒ ꯑꯁꯨꯃꯥꯏꯅ ꯁꯄꯣꯔꯠ ꯇꯧꯒꯅꯤ, ꯑꯩꯒꯤ ꯀꯦꯟꯗꯤꯗꯦꯆꯔꯁꯤ ꯏꯟꯗꯣꯔꯁ ꯇꯧꯒꯅꯤ ꯍꯥꯏꯅ ꯍꯥꯏꯗꯣꯛꯄꯤꯕꯁꯤ from the bottom of my heart I want to thank them and I want to express my gratitude to all the team Chingtamgi society. Aduna ashukumna aingonda sumaina support extend tawrakpasi achumba aina ishorbu khurumjai ishorbu thakatli haibsi aina haithok